ꯄꯨꯟꯁꯤꯕ ꯀꯞꯂꯗꯨꯅ, "ꯍꯥ ꯄꯂꯦꯝ, ꯄꯂꯦꯝ ꯅꯪꯕꯨ ꯅꯨꯡꯁꯤꯕꯤ, ꯄꯂꯦꯝ ꯑꯣꯏꯕꯤ ꯅꯪꯒꯤ ꯈꯣꯡꯉꯥꯗꯤ ꯃꯥꯂꯦꯝ ꯂꯩꯗ ꯇꯥꯐꯗꯦ, ꯅꯆꯥ ꯑꯩꯒꯤ ꯂꯋꯥꯏ ꯀꯧꯔꯦꯜ ꯊꯛꯇ ꯍꯥꯞꯇꯨꯅ ꯍꯣꯏꯍꯥꯖꯔꯦ, ꯆꯤꯡꯉꯨꯕ ꯃꯥꯅꯁꯨ ꯀꯨꯕꯤꯕ ꯑꯣꯏꯔꯁꯅꯨ꯫" ꯈꯨꯂꯥꯛꯄꯤ ꯀꯞꯂꯗꯨꯅ, "ꯄꯥꯔꯤ, ꯄꯥꯔꯤ ꯏꯕꯨꯡꯉꯣ ꯅꯨꯡꯁꯤꯕ꯫" ꯄꯨꯟꯁꯤꯕꯅ ꯑꯃꯨꯛ, "ꯅꯆꯥ ꯑꯩꯍꯥꯛꯅ ꯃꯣꯡꯕ ꯁꯔꯨꯡ ꯂꯞꯌꯥꯟ ꯀꯥꯗ ꯄꯂꯦꯝ ꯑꯣꯏꯕꯤ ꯅꯍꯥꯛꯅ ꯇꯔꯥ ꯆꯤꯟꯗꯝꯕꯤꯈꯤꯕ, ꯅꯥꯎꯁꯨꯝ ꯁꯩꯁꯛꯇꯨꯅ ꯈꯣꯝꯂꯦꯟ ꯇꯨꯡꯈꯨꯜ ꯇꯥꯜꯍꯟꯕꯤꯈꯤꯕ꯫" ꯈꯨꯂꯥꯛꯄꯤꯅ, "ꯄꯥꯔꯤ ꯏꯕꯨꯡꯉꯣ ꯌꯣꯏꯆꯥꯟꯕ, ꯃꯆꯥ ꯑꯣꯏꯕꯁꯤꯡꯅ ꯑꯋꯥ ꯍꯨꯏ ꯆꯣꯡꯂꯥꯡ ꯈꯨꯗꯥꯡ ꯄꯤꯐꯝ ꯇꯩꯅ ꯄꯂꯦꯝ ꯑꯃꯕꯨ ꯈꯨꯠꯂꯥꯝ ꯇꯣꯏꯅ ꯇꯣꯏꯅ ꯀꯧꯗꯨꯅ ꯌꯥꯋꯥ ꯃꯤꯀꯞꯅꯔꯛꯂꯕ ꯃꯇꯝꯗ ꯀꯔꯝꯕ ꯄꯂꯦꯝ ꯑꯣꯏꯕꯤꯁꯤꯡꯅ ꯆꯤꯝꯕꯥꯜ ꯃꯀꯥ ꯐꯟꯅ ꯅꯣꯛꯇꯨꯅ ꯀꯔꯝꯅ ꯂꯩꯕ ꯉꯝꯒꯗꯒꯦꯅꯦ, ꯄꯥꯔꯤ ꯏꯕꯨꯡꯉꯣ ꯅꯨꯡꯁꯤꯕ?" ꯄꯨꯟꯁꯤꯕ ꯀꯞꯅ ꯀꯞꯅ, "ꯅꯆꯥꯅ ꯄꯂꯦꯝ ꯈꯨꯂꯥꯛꯄꯤ ꯅꯍꯥꯛꯄꯨ ꯀꯔꯝꯅ ꯀꯥꯎꯔꯁꯤꯒꯦ? ꯁꯦꯂꯣꯏ ꯅꯪꯃꯥꯏ ꯑꯟꯗ꯭ꯔꯣꯁꯦ ꯑꯗꯣꯡ ꯇꯠꯇꯕ ꯑꯔꯥꯏ ꯀꯪꯗꯕꯤ ꯆꯥꯛꯁꯧꯕ ꯌꯨꯁꯧꯕꯤ ꯑꯣꯏꯗꯨꯅ ꯅꯨꯡꯉꯥꯏ ꯌꯥꯏꯕꯤ ꯃꯔꯥꯡ ꯀꯥꯏꯅ ꯄꯥꯜꯍꯧꯔꯣꯀꯣ ꯄꯂꯦꯝ꯫" ꯈꯨꯂꯥꯛꯄꯤꯁꯨ, "ꯄꯥꯔꯤ ꯏꯕꯨꯡꯉꯣ ꯌꯣꯏꯆꯥꯟꯕ, ꯃꯥꯂꯦꯝ ꯇꯥꯏꯕꯪ ꯄꯥꯟꯕ ꯑꯁꯤꯗ ꯂꯩꯔꯤꯕ ꯄꯂꯦꯝ ꯄꯟꯊꯧ ꯍꯥꯏꯕꯁꯦ ꯃꯄꯥꯔꯤ ꯃꯃꯣꯝꯁꯤꯡꯒꯤꯗꯃꯛꯇꯅꯤꯅꯦ ꯄꯥꯔꯤ ꯏꯕꯨꯡꯉꯣ꯫ ꯃꯄꯥꯔꯤ ꯃꯃꯣꯝ ꯑꯣꯏꯕꯁꯤꯡꯅ ꯁꯥꯃꯨ ꯃꯥꯏꯈꯨꯝꯅꯗꯨꯅ ꯈꯨꯗꯥꯡ ꯄꯤꯐꯝ ꯇꯩꯅ ꯄꯂꯦꯝ ꯄꯟꯊꯧ ꯑꯅꯤꯕꯨ ꯌꯥꯋꯥ ꯍꯧꯐꯝ ꯀꯥꯏꯅ ꯃꯤꯀꯧꯅꯔꯛꯂꯕꯗ ꯀꯔꯝꯕ ꯄꯟꯊꯧꯅ ꯈꯣꯝꯂꯦꯟ ꯇꯨꯝꯈꯨꯜ ꯇꯥꯟꯒꯗꯒꯦꯅꯦ?" ꯈꯨꯂꯥꯛꯄꯅ ꯑꯃꯨꯛ, "ꯇꯥꯔꯤꯕ꯭ꯔꯥ ꯈꯨꯂꯥꯛꯄꯤ? ꯏꯆꯥꯒꯤ ꯈꯣꯡꯉꯥ ꯑꯣꯏꯅꯕ ꯇꯥꯕꯨꯅꯨꯡꯗ ꯂꯩꯔꯤꯕ ꯆꯔꯩꯗꯨ ꯂꯧꯊꯣꯛꯂꯨꯆꯣ ꯍꯥꯏ꯫" ꯈꯨꯂꯥꯛꯄꯤ ꯏꯃꯨꯡꯗ ꯆꯪꯈꯤ꯫ ꯄꯨꯟꯁꯤꯕꯅ, "ꯄꯟꯊꯧ ꯏꯕꯨꯡꯉꯣ ꯅꯨꯡꯁꯤꯕ, ꯄꯟꯊꯧꯒꯤ ꯅꯇꯤꯛ ꯅꯌꯥꯏ ꯑꯃꯗꯤ ꯑꯟꯗ꯭ꯔꯣꯁꯤꯡꯒꯤ ꯃꯤꯆꯥꯟ ꯃꯤꯌꯣꯛ ꯆꯤꯀꯣꯟ ꯅꯥꯎꯀꯣꯟꯕꯁꯤꯡ ꯁꯤꯕꯨ ꯎꯔꯨꯔꯒ ꯅꯆꯥꯗꯤ ꯄꯥꯏ ꯃꯈꯩꯅ ꯄꯦꯟꯈ꯭ꯔꯦꯗꯣ꯫ ꯄꯨꯝꯅꯃꯛꯁꯤꯡ ꯑꯁꯤꯕꯨ ꯇꯨꯡꯑꯣꯏꯅꯔꯝꯂꯒ ꯀꯔꯝꯅ ꯃꯩꯇꯩ ꯀꯪꯂꯥꯄꯨꯡꯗ ꯍꯟꯋꯥꯏꯔꯁꯤꯒꯦꯅꯦ ꯄꯟꯊꯧ?" ꯈꯨꯂꯥꯛꯄꯅ ꯑꯃꯨꯛ, "ꯄꯥꯔꯤ ꯏꯕꯨꯡꯉꯣ ꯌꯣꯏꯆꯥꯟꯕ, ꯄꯨꯝꯅꯃꯛꯁꯤꯡ ꯑꯁꯦ ꯇꯥꯏꯕꯪ ꯁꯦꯝꯕ ꯃꯄꯨ ꯃꯥꯒꯤ ꯈꯨꯠꯁꯦꯝꯅꯤꯅꯦ꯫ ꯀꯔꯤꯒꯤꯗꯃꯛ ꯏꯄꯥꯔꯤ ꯑꯣꯏꯕ ꯅꯍꯥꯛꯅ ꯑꯌꯥꯝꯕ ꯑꯃꯒꯨꯝꯅ ꯂꯩꯒꯗꯒꯦ? ꯌꯦꯡꯉꯨ ꯍꯥꯏ, ꯑꯁꯣꯡꯕ ꯅꯥꯔꯛ ꯃꯣꯡꯁꯣꯡꯗ ꯂꯩꯔꯤꯕ ꯁꯍꯤꯡ ꯆꯥꯕ ꯄꯥꯝꯕ ꯀꯩ ꯇꯥꯡꯖꯂꯤꯜ ꯐꯥꯎꯕꯗ ꯃꯆꯥꯕꯨ ꯂꯨꯅ ꯇꯧꯕꯅꯤ꯫ ꯇꯂꯥ ꯄꯥꯃꯦꯜ ꯊꯛꯇ ꯆꯥꯛꯇꯥꯔꯤꯕ ꯄꯨꯝꯕꯤ ꯆꯦꯛꯂꯥ ꯐꯥꯎꯕꯗ ꯃꯍꯨꯝꯅꯨꯡꯗ ꯃꯆꯥꯁꯤꯡꯕꯨ ꯀꯌꯥꯗ ꯅꯨꯡꯁꯤꯅ ꯀꯣꯟꯕꯤꯔꯤꯕ꯫ ꯄꯥꯔꯤ ꯏꯕꯨꯡꯉꯣ, ꯄꯂꯦꯝ ꯏꯃꯥꯕꯨ ꯄꯣꯛꯄ ꯂꯝꯗꯝꯕꯨ ꯏꯃꯥ ꯂꯩꯕꯥꯛ ꯍꯥꯏꯅ ꯀꯧꯕꯅꯤ꯫ ꯏꯃꯥ ꯂꯩꯕꯥꯛꯄꯨ ꯀꯩꯗꯧꯉꯩꯗꯁꯨ ꯀꯥꯎꯐꯗꯦꯀꯣ꯫ ꯄꯨꯟꯁꯤꯕꯅ, ꯄꯟꯊꯧ, ꯅꯆꯥ ꯃꯇꯝ ꯄꯨꯝꯅꯃꯛꯇ ꯄꯟꯊꯧꯒꯤ ꯌꯥꯋꯥ ꯇꯨꯡ ꯏꯟꯅ ꯏꯃꯥ ꯂꯩꯕꯥꯛꯄꯨ ꯀꯥꯎꯖꯔꯔꯣꯏ꯫ ꯏꯃꯥ ꯂꯩꯕꯥꯛꯀꯤꯗꯃꯛꯇ ꯊꯋꯥꯏꯅ ꯄꯣꯟꯊꯥ ꯑꯣꯏꯕ ꯉꯝꯕ ꯄꯤꯅꯕꯤꯌꯨ ꯄꯟꯊꯧ꯫ ꯀꯞꯅ ꯀꯞꯅ ꯄꯨꯟꯁꯤꯕ ꯅꯤꯡꯊꯧ ꯈꯨꯂꯥꯛꯄꯗ ꯈꯣꯏꯔꯝꯃꯤ꯫ ꯈꯨꯂꯥꯛꯄꯅ, ꯄꯥꯔꯤ ꯏꯕꯨꯡꯉꯣ ꯌꯣꯏꯆꯥꯟꯕ, ꯃꯥꯂꯦꯝ ꯇꯥꯏꯕꯪ ꯄꯥꯟꯕꯒꯤ ꯃꯅꯨꯡꯗ ꯇꯥꯏꯕꯪ ꯃꯤꯑꯣꯏꯕ ꯑꯩꯈꯣꯏ ꯑꯁꯦ ꯇꯔꯥꯏ ꯇꯔꯥꯏꯅ ꯑꯣꯏꯔꯛꯄ ꯅꯠꯇꯦꯗꯣ꯫ ꯑꯃ ꯍꯥꯏꯕꯗꯤ ꯄꯟꯊꯧꯅꯤ, ꯑꯅꯤ ꯍꯥꯏꯕꯅ ꯄꯂꯦꯝꯅꯤ, ꯑꯍꯨꯝꯁꯨꯕꯅ ꯃꯆꯥ ꯑꯩꯈꯣꯏ ꯃꯌꯥꯝꯅꯤꯗꯣ꯫ ꯇꯥꯏꯕꯪ ꯄꯥꯟꯕꯒꯤ ꯃꯅꯨꯡꯗ ꯈ꯭ꯋꯥꯏꯗꯒꯤ ꯑꯍꯦꯟꯕ ꯃꯤꯠꯅ ꯎꯕ ꯈꯣꯌꯨꯝ ꯂꯥꯏꯗꯤ ꯄꯂꯦꯝ ꯄꯟꯊꯧꯅꯤꯗꯣ꯫ ꯋꯥꯔꯝ ꯑꯁꯤꯅ ꯄꯂꯦꯝ ꯄꯟꯊꯧ ꯑꯅꯤꯕꯨ ꯈꯛ ꯀꯥꯎꯐꯔꯣꯏꯗꯣ꯫ ꯈꯨꯂꯥꯛꯄꯤ ꯐꯤ ꯄꯨꯊꯣꯔꯛꯏ꯫ ꯑꯗꯨꯒ ꯈꯨꯂꯥꯛꯄꯗ ꯄꯤ꯫ ꯈꯨꯂꯥꯛꯄ, ꯏꯆꯥ ꯅꯨꯄꯥꯒꯤ ꯈꯣꯡꯉꯥ ꯇꯝꯅꯕ ꯆꯔꯩ ꯍꯥꯏꯕꯗꯨ ꯑꯁꯤꯗ ꯂꯩꯖꯔꯦ꯫ ꯈꯨꯂꯥꯛꯄꯅ, ꯀꯗꯥꯏ ꯀꯗꯥꯏ ꯈꯨꯂꯥꯛꯄꯤ? ꯁꯦ ꯁꯦ, ꯄꯥꯔꯤ ꯏꯕꯨꯡꯉꯣ ꯌꯣꯏꯆꯥꯟꯕ, ꯏꯄꯥꯅꯅꯦ ꯏꯆꯥꯒꯤꯗꯃꯛꯇ ꯆꯔꯩ ꯑꯁꯦ ꯈꯣꯡꯉꯥ ꯑꯣꯏꯔꯕꯅꯤꯗꯣ꯫ ꯄꯨꯟꯁꯤꯕ ꯍꯔꯥꯎꯅ, ꯅꯨꯡꯁꯤꯔ ꯄꯟꯊꯧ, ꯄꯟꯊꯧꯒꯤ ꯆꯔꯩ ꯑꯁꯤꯗꯤ ꯅꯆꯥ ꯑꯩꯅ ꯄꯥꯏ ꯃꯈꯩꯅ ꯄꯦꯟꯖꯔꯦ꯫ ꯑꯗꯨꯕꯨ ꯆꯔꯩ ꯑꯁꯤꯗ ꯌꯦꯛꯂꯤꯕ ꯌꯥꯋꯥ ꯎꯆꯦꯛ ꯑꯁꯤꯒꯤ ꯀꯣꯂꯣꯏ ꯃꯤꯡꯂꯦꯟ ꯀꯔꯤꯅꯣ? ꯑꯗꯨꯒ ꯆꯔꯩ ꯑꯁꯤꯒꯤ ꯀꯣꯂꯣꯏ ꯃꯤꯡꯂꯦꯟꯅ ꯀꯔꯤ ꯀꯧꯕꯒꯦ ꯄꯟꯊꯧ? ꯈꯨꯂꯥꯛꯄꯅ, ꯄꯥꯔꯤ ꯏꯕꯨꯡꯉꯣ ꯌꯣꯏꯆꯥꯟꯕꯧ, ꯏꯆꯥꯒꯤꯗꯃꯛꯇ ꯏꯄꯥꯅ ꯈꯣꯌꯨꯝ ꯄꯇꯝꯄꯥꯕꯨ ꯇꯧꯕꯗ ꯏꯆꯥꯗꯤ ꯃꯩꯇꯩ ꯀꯪꯂꯩ ꯀꯪꯂꯥꯄꯨꯡꯗ ꯌꯥꯏꯔꯪꯆꯥꯟꯒꯨꯝ ꯀꯪꯂꯩ ꯄꯨꯡꯍꯣꯏ ꯅꯦꯠꯁꯨꯅꯣ ꯋꯥꯆꯨꯝꯅ ꯂꯧꯗꯨꯅ ꯏꯆꯥꯒꯤ ꯆꯔꯩ ꯈꯣꯡꯉꯥ ꯑꯁꯤ ꯇꯝꯖꯕꯅꯤ꯫ ꯄꯨꯟꯁꯤꯕ, ꯄꯟꯊꯧ, ꯅꯆꯥꯒꯤ ꯎꯟꯕꯤ ꯄꯨꯛꯅꯤꯡ ꯑꯁꯦ ꯄꯥꯏ ꯃꯈꯩꯅ ꯄꯦꯟꯖꯔꯦ꯫ ꯑꯗꯨꯕꯨ ꯌꯥꯋꯥ ꯎꯆꯦꯛ ꯑꯁꯤꯒꯤ ꯀꯣꯂꯣꯏꯅ ꯀꯔꯤ?" ꯈꯨꯂꯥꯛꯄꯅ, "ꯄꯥꯔꯤ ꯏꯕꯨꯡꯉꯣ ꯅꯨꯡꯁꯤꯕ, ꯆꯔꯩ ꯑꯁꯤꯗꯤ ꯃꯥꯂꯧ ꯄꯔꯣꯏ ꯊꯦꯠ, ꯂꯩꯔꯦꯜ ꯂꯩꯆꯥꯎ, ꯆꯤꯡꯁꯣꯡ ꯐꯥꯟ ꯂꯥꯡꯊꯛꯇ, ꯍꯥꯏꯕꯗꯤ ꯃꯩꯇꯩ ꯂꯩꯃꯅ ꯐꯝꯕꯥꯜ ꯇꯣꯡꯕꯗ ꯁꯦꯠꯀꯗꯧꯕ ꯆꯔꯩꯅꯤꯗꯣ꯫ ꯑꯗꯨꯒ ꯌꯥꯋꯥ ꯎꯆꯦꯛ ꯑꯁꯤꯅ ꯂꯩꯃꯩ ꯇꯦꯅꯦꯝ ꯅꯣꯏꯀꯨ ꯀꯧꯏꯗꯣ, ꯍꯥꯏꯕꯗꯤ ꯎꯆꯦꯛ ꯂꯥꯡꯃꯩ ꯀꯧꯕꯅꯤ꯫ ꯂꯩꯕꯥꯛ ꯖꯒꯣꯏ ꯁꯥꯕꯒꯤ ꯃꯑꯣꯡꯅꯤꯅꯦ꯫" ꯈꯨꯂꯥꯛꯄ ꯖꯒꯣꯏ ꯁꯥꯏ꯫ ꯃꯌꯥꯝ ꯑꯃꯠꯇ ꯑꯣꯏꯅ ꯍꯔꯥꯎꯅ ꯅꯣꯛꯏ꯫ ꯄꯨꯟꯁꯤꯕꯅ, "ꯇꯥꯕꯤꯌꯨ ꯃꯌꯥꯝ ꯄꯨꯝꯅꯃꯛ, ꯆꯤꯡꯃꯤ ꯇꯝꯃꯤ ꯑꯩꯈꯣꯏ ꯑꯁꯤ ꯅꯔꯤꯟ ꯇꯤꯟꯅꯔꯛꯄ ꯏꯄꯥ ꯏꯆꯥ ꯉꯥꯛꯇꯅꯤ꯫ ꯑꯩꯈꯣꯏ ꯑꯃꯠꯇ ꯑꯣꯏꯅ ꯂꯩꯃꯤꯟꯅꯔꯤꯉꯩꯗ ꯀꯅꯥꯅꯁꯨ ꯑꯩꯈꯣꯏꯕꯨ ꯂꯥꯛꯆ ꯈꯨꯗꯨꯝ ꯆꯟꯕ ꯉꯝꯂꯣꯏ꯫ ꯑꯗꯨꯅ ꯑꯩꯈꯣꯏ ꯌꯥꯝꯅ ꯅꯨꯡꯁꯤ ꯆꯥꯟꯅꯅ ꯂꯩꯃꯤꯟꯅꯁꯤ꯫" ꯈꯨꯂꯥꯛꯄꯅ, "ꯑꯆꯨꯝꯕꯅꯤ, ꯆꯤꯡꯃꯤ ꯇꯝꯃꯤ ꯑꯅꯤ ꯑꯁꯤ ꯅꯨꯡꯗꯒꯤ ꯅꯥꯔꯤ ꯇꯤꯟꯅꯔꯛꯄ ꯏꯄꯥ ꯏꯆꯥ ꯉꯥꯛꯇꯅꯤ꯫ ꯏꯄꯨ ꯏꯄꯥꯁꯤꯡ ꯑꯁꯤ ꯌꯥꯎꯗꯅꯗꯤ ꯅꯤꯡꯊꯧꯕꯨ ꯃꯊꯟꯇ ꯅꯤꯡꯊꯧ ꯑꯣꯏꯕ ꯌꯥꯗꯦ꯫ ꯋꯥꯔꯝ ꯑꯁꯤꯅ ꯏꯄꯨ ꯏꯄꯥꯁꯤꯡꯅ ꯅꯤꯡꯊꯧꯒꯤ ꯁꯤꯡꯂꯤ ꯅꯥꯎꯔꯤ ꯑꯃꯠꯇꯅꯤ ꯍꯥꯏꯅꯔꯤꯕꯅꯤ꯫" ꯃꯌꯥꯝ ꯑꯃꯠꯇ ꯑꯣꯏꯅ ꯍꯔꯥꯎꯅ, "ꯑꯆꯨꯝꯕꯅꯤ, ꯈꯨꯂꯥꯛꯄꯅ ꯇꯥꯛꯄꯤꯕ ꯄꯨꯝꯅꯃꯛ꯫ ꯋꯥꯔꯝ ꯑꯁꯤꯅ ꯑꯩꯈꯣꯏ ꯑꯃꯠꯇ ꯑꯣꯏꯅ ꯅꯨꯡꯁꯤ ꯆꯥꯟꯅꯅ ꯂꯩꯃꯤꯟꯅꯔꯁꯦ꯫" ꯈꯨꯂꯥꯛꯄ ꯅꯨꯡꯁꯤꯅ, "ꯄꯥꯔꯤ ꯏꯕꯨꯡꯉꯣ ꯌꯣꯏꯆꯥꯟꯕ, ꯏꯆꯥꯅ ꯁꯦꯂꯣꯏ ꯂꯪꯃꯥꯏ ꯑꯟꯗ꯭ꯔꯣ ꯇꯨꯡ ꯑꯣꯏꯅꯗ꯭ꯔꯤꯉꯩ ꯃꯩꯇꯩ ꯀꯪꯂꯥꯄꯨꯡꯗ ꯌꯥꯡꯗꯧ ꯈꯣꯡꯗꯣꯏ ꯏꯍꯨꯜ ꯇꯝꯕꯗ ꯌꯦꯛꯅ ꯈꯨꯔꯧ ꯊꯥꯡꯗꯅꯕ, ꯇꯤꯟꯃꯨ ꯂꯥꯏꯃꯨ ꯐꯠꯇꯕ ꯏꯉꯥꯛ ꯊꯣꯛꯅ ꯉꯥꯛꯄꯤꯅꯕ, ꯏꯀꯟ ꯊꯣꯛ ꯀꯟꯕꯤꯅꯕ ꯄꯅꯝ ꯏꯄꯥ ꯏꯕꯨꯡꯉꯣ ꯑꯃꯗꯤ ꯄꯨꯔꯩꯔꯣꯝꯕ ꯑꯅꯤꯒꯤ ꯃꯐꯝꯗ ꯉꯛꯇ ꯆꯔꯩ ꯌꯦꯠ ꯈꯨ ꯂꯩꯇꯥꯗꯨꯅ ꯍꯩꯔꯥꯡ ꯅꯤꯡꯊꯤꯕ ꯂꯩꯔꯥꯡ ꯑꯍꯦꯟꯕ ꯈꯨꯗꯣꯜ ꯇꯝꯃꯨꯔꯁꯤꯗꯣ꯫" ꯑꯁꯨꯝꯅ ꯃꯈꯣꯏ ꯂꯥꯏ ꯈꯨꯔꯨꯝꯂꯨꯔꯦ꯫ ꯄꯨꯟꯁꯤꯕ, ꯈꯨꯂꯥꯛꯄ, ꯈꯨꯂꯥꯛꯄꯤ ꯑꯃꯗꯤ ꯃꯅꯥꯏ ꯃꯁꯦꯜ ꯈꯔꯒ ꯂꯣꯏꯅꯅ ꯂꯥꯏ ꯈꯨꯔꯨꯝꯕ ꯂꯣꯏꯔꯗꯨꯅ ꯍꯜꯂꯛꯏ꯫ ꯄꯨꯟꯁꯤꯕ ꯅꯨꯡꯁꯤꯅ, "ꯄꯟꯊꯧ ꯏꯄꯥ ꯏꯕꯨꯡꯉꯣ ꯈꯨꯂꯥꯛꯄ, ꯅꯆꯥ ꯑꯩꯅ ꯁꯦꯂꯣꯏ ꯂꯪꯃꯥꯏ ꯑꯟꯗ꯭ꯔꯣ ꯊꯥꯗꯣꯛꯇ꯭ꯔꯤꯉꯩꯗ ꯄꯟꯊꯧꯒꯤ ꯈꯣꯏꯗꯥꯖꯕ ꯑꯃꯇꯪ ꯇꯥꯛꯄꯤꯌꯨꯒꯕ ꯅꯆꯥꯗ꯫" ꯈꯨꯂꯥꯛꯄ ꯈꯨꯝꯗꯅ ꯈꯨꯔꯨ ꯈꯨꯗꯛ ꯀꯨꯟꯗꯨꯅ ꯃꯥꯂꯦꯝ ꯆꯤꯛꯇꯨꯅ ꯇꯨꯃꯤꯟꯅ ꯂꯩ꯫ ꯅꯤꯡꯊꯧ ꯄꯨꯟꯁꯤꯕ ꯍꯔꯥꯎꯅ, "ꯍꯥ, ꯅꯨꯡꯁꯤꯗ, ꯄꯥꯏꯃ ꯂꯧꯁꯤꯡ ꯑꯣꯟꯊꯣꯛꯅ ꯂꯩꯈ꯭ꯔꯦꯗ꯫ ꯅꯤꯡꯊꯧ ꯑꯩꯒꯤ ꯄꯥꯎꯝ ꯃꯥꯂꯦꯝ ꯂꯩꯃꯥꯏꯗ ꯁꯥꯃꯨꯛ ꯁꯥꯗꯨꯅ ꯃꯥꯂꯦꯝ ꯃꯥꯕꯨ ꯆꯤꯛꯇ ꯇꯨꯃꯤꯟꯅ ꯂꯩꯕꯗꯤ ꯃꯥꯂꯦꯝ ꯏꯃꯥꯕꯨ ꯈꯣꯏꯗꯥꯔꯨꯔꯦ ꯅꯠꯇꯕ꯭ꯔꯅꯦ ꯄꯟꯊꯧ?" ꯈꯨꯂꯥꯛꯄ ꯇꯞꯅ, ꯀꯤꯅ, ꯅꯨꯡꯁꯤꯅ, ꯀꯪꯂꯩ ꯐꯝꯕꯥꯜ ꯊꯛꯇ ꯉꯥꯟꯊꯣꯏꯕꯤꯔꯤꯕ ꯏꯅꯤꯡꯊꯧ ꯏꯕꯨꯡꯉꯣꯒꯤ ꯁꯅꯥ ꯌꯥꯊꯪ ꯑꯗꯨꯃꯛꯄꯨ꯫ ꯄꯨꯟꯁꯤꯕꯅ, "ꯍꯥ, ꯅꯨꯡꯁꯤꯗ ꯄꯟꯊꯧ, ꯅꯪꯅ ꯈꯨꯂꯥꯛꯄ ꯑꯣꯏꯗꯅ ꯀꯅꯥꯅ ꯑꯣꯏꯒꯅꯤ?" ꯈꯨꯂꯥꯛꯄ ꯇꯞꯅ, ꯀꯤꯅ, ꯅꯨꯡꯁꯤꯅ, ꯀꯪꯂꯩ ꯐꯝꯕꯥꯜ ꯊꯛꯇ ꯉꯥꯟꯊꯣꯏꯕꯤꯔꯤꯕ ꯏꯅꯤꯡꯊꯧ ꯏꯕꯨꯡꯉꯣꯒꯤ ꯁꯅꯥ ꯌꯥꯊꯪ ꯑꯗꯨꯃꯛꯄꯨ꯫ ꯄꯨꯟꯁꯤꯕꯅ, "ꯍꯥ, ꯅꯨꯡꯁꯤꯗ ꯄꯟꯊꯧ, ꯅꯪꯅ ꯈꯨꯂꯥꯛꯄ ꯑꯣꯏꯗꯅ ꯀꯅꯥꯅ ꯑꯣꯏꯒꯅꯤ? ꯄꯥꯏꯃ ꯂꯧꯁꯤꯡ ꯑꯣꯟꯊꯣꯛꯅ ꯂꯩꯈ꯭ꯔꯦꯗ꯫ ꯀꯔꯝꯕ ꯈꯣꯏꯃꯨꯝꯒꯤ ꯎꯂꯩꯅꯨꯡꯒꯤ ꯌꯥꯏꯄꯤꯔꯦꯟꯅ ꯂꯩꯍꯨꯝꯔꯞ ꯑꯣꯏꯔꯛꯄꯅꯣꯅꯦ?" ꯑꯟꯗ꯭ꯔꯣ ꯃꯌꯥꯝꯅ, "ꯏꯅꯤꯡꯊꯧ ꯏꯕꯨꯡꯉꯣꯒꯤ ꯊꯧꯖꯥꯜꯅ ꯌꯥꯏꯐ ꯂꯟ ꯀꯨꯕꯤꯔꯝꯃꯨꯗꯣ꯫" ꯄꯨꯟꯁꯤꯕꯅ, "ꯑꯣꯟꯊꯣꯛꯅꯁꯨ ꯅꯨꯡꯁꯤꯈ꯭ꯔꯦꯗ꯫ ꯇꯥꯕꯤꯌꯨ, ꯀꯪꯂꯩꯄꯨꯡꯗ ꯂꯩꯕꯥꯛꯀꯤ ꯆꯨꯛꯂꯤ ꯄꯥꯏꯗꯨꯅ, ꯐꯝꯕꯩꯗ ꯐꯝꯗꯨꯅ ꯁꯤꯟꯊꯒꯤ ꯄꯣꯔꯝ ꯁꯤꯜꯂꯝꯕꯁꯤꯡ ꯅꯥꯞꯄ ꯆꯤꯛꯅ ꯇꯥꯕꯤꯌꯨꯗꯣ꯫ ꯃꯩꯇꯩ ꯃꯌꯥꯝꯗꯨ ꯀꯪꯂꯥ ꯐꯝꯕꯥꯜ ꯊꯛꯇ ꯉꯥꯟꯊꯣꯏꯔꯤꯕ ꯌꯨꯏꯆꯥꯟ ꯐꯕ ꯏꯅꯤꯡꯊꯧ ꯏꯕꯨꯡꯉꯣꯒꯤ ꯁꯅꯥ ꯌꯥꯊꯪꯕꯨ ꯅꯗꯥꯏꯔꯦꯝ ꯑꯣꯏꯕ ꯑꯩꯈꯣꯏꯅ ꯄꯨꯛꯅꯤꯡ ꯁꯦꯂꯣꯏ ꯅꯤꯛꯇꯅ ꯅꯥꯞꯄ ꯆꯤꯛꯅ ꯆꯔꯩ ꯐꯤꯒꯥꯎ ꯁꯥꯅ ꯌꯥꯖꯔꯒꯦ ꯏꯅꯤꯡꯊꯧ꯫" ꯄꯨꯟꯁꯤꯕꯅ, "ꯅꯣꯡꯃꯥꯏ ꯍꯒ꯭ꯔꯥ ꯍꯥꯗ ꯆꯤꯡ, ꯁꯦꯂꯣꯏ ꯅꯤꯛꯄ ꯅꯤꯛꯇ ꯆꯤꯡ, ꯂꯣꯛꯃꯥꯏꯅ ꯃꯄꯥꯜ ꯐꯥꯡꯕ ꯆꯤꯡ, ꯇꯦꯅꯧ ꯌꯣꯠꯄꯤ ꯍꯨꯏꯊꯥ ꯆꯤꯡ, ꯂꯪꯃꯩꯅꯕꯨ ꯄꯨꯕ ꯑꯋꯥꯡꯕ ꯁꯦꯂꯣꯏꯒꯤ ꯕꯨꯂꯥꯡ ꯍꯧꯕ, ꯑꯆꯤꯛ ꯑꯁꯥ ꯅꯥꯏꯕ ꯆꯤꯡꯉꯨ ꯁꯦꯂꯣꯏꯅ ꯃꯎ ꯇꯧꯔꯒ ꯂꯪꯃꯩꯅ ꯉꯥꯛꯄ ꯆꯤꯡ, ꯀꯣꯡꯒꯣꯜ ꯇꯥꯕꯒꯨꯝ ꯇꯥꯎꯕ ꯆꯤꯡ, ꯑꯈꯣꯡ ꯂꯩꯔꯨꯝ ꯄꯣꯛꯄ, ꯉꯝꯈꯝ ꯂꯩꯔꯝ ꯊꯣꯛꯄ ꯆꯤꯡ, ꯑꯈꯣꯡ ꯂꯩꯔꯨꯝ ꯄꯣꯛꯄ, ꯑꯈꯝ ꯂꯩꯔꯨꯝ ꯄꯣꯛꯄ ꯆꯤꯡ, ꯉꯟꯈꯝ ꯂꯩꯔꯨꯝ ꯊꯣꯛꯄ ꯆꯤꯡ, ꯁꯦꯂꯣꯏ ꯎꯂꯪ ꯅꯣꯡꯃꯥꯏ ꯆꯤꯡ ꯑꯁꯤ ꯉꯁꯤ ꯀꯧꯕ ꯅꯣꯡꯗꯒꯤ ꯑꯟꯗ꯭ꯔꯣꯒꯤ ꯑꯣꯏꯔꯕꯅꯤ꯫ ꯃꯁꯤꯗ ꯀꯅꯥ ꯑꯃꯠꯇꯅ ꯑꯣꯛꯊꯤꯜ ꯎꯊꯤꯜ ꯆꯪꯕ ꯌꯥꯔꯣꯏꯗꯣ꯫" ꯃꯌꯥꯝ, "ꯏꯅꯤꯡꯊꯧ ꯏꯕꯨꯡꯉꯣ ꯄꯨꯟꯁꯤꯕꯅ ꯌꯥꯏꯐꯔꯦ!" ꯄꯨꯟꯁꯤꯕꯅ, "ꯑꯗꯨꯒ ꯁꯦꯂꯣꯏ ꯅꯣꯡꯃꯥꯏ ꯆꯤꯡꯗꯒꯤ ꯇꯂꯥ ꯁꯤꯡꯖꯥ ꯀꯣꯛꯌꯥꯡ ꯆꯩꯁꯨ, ꯈꯂꯩ ꯂꯧꯇꯕ ꯀꯥꯎꯖ ꯃꯃꯜ ꯇꯔꯦꯠ ꯁꯦꯟꯖꯥ, ꯂꯤꯀꯣꯟ, ꯈꯨꯖꯤ, ꯑꯃ ꯐꯥꯎꯕ ꯑꯟꯗ꯭ꯔꯣꯗꯒꯤ ꯀꯪꯂꯩꯄꯨꯡꯒꯤ ꯆꯔꯩꯒ ꯀꯨꯆꯨ ꯂꯣꯏꯁꯪꯗ ꯇꯦꯡꯃꯥꯏ ꯑꯣꯏꯔꯕꯁꯤꯡꯅ ꯂꯧꯕ ꯌꯥꯔꯣꯏ꯫ ꯍꯥꯏꯔꯤꯕ ꯆꯠꯅ ꯄꯊꯥꯞ ꯑꯁꯤ ꯇꯥꯏꯕꯪ ꯋꯥꯉꯝ ꯆꯨꯔꯣꯜ ꯁꯨꯔꯣꯝ ꯄꯥꯅꯝ ꯅꯤꯡꯊꯧ ꯏꯄꯥ ꯏꯕꯨꯡꯉꯣ ꯑꯃꯗꯤ ꯏꯕꯨꯙꯧ ꯏꯕꯨꯡꯉꯣ ꯄꯨꯔꯩꯔꯦꯝꯕꯅ ꯂꯩꯔꯤ ꯐꯥꯎꯕ ꯆꯠꯅꯒꯗꯧꯕꯅꯤꯀꯣ꯫ ꯇꯟꯖꯥꯗꯨꯗ ꯆꯤꯡꯁꯥꯡ ꯂꯥꯛꯄꯅ, ꯀꯪꯂꯩ ꯐꯝꯕꯥꯜ ꯊꯛꯇ ꯉꯥꯟꯊꯣꯏꯕꯤꯔꯤꯕ ꯌꯨꯏꯆꯥꯟ ꯐꯕ ꯏꯅꯤꯡꯊꯧ ꯏꯕꯨꯡꯉꯣꯒꯤ ꯉꯥꯡꯂꯧ ꯊꯝꯕꯥꯜ ꯂꯩꯀꯥ ꯃꯥꯟꯕꯗ ꯂꯣꯏꯕꯤ ꯆꯤꯡꯁꯥꯡ ꯂꯥꯛꯄ ꯑꯃꯗꯤ ꯂꯣꯏꯕꯤ ꯆꯤꯡꯁꯥꯡ ꯉꯥꯛꯄ ꯑꯅꯤꯅ ꯈꯨꯕꯥꯡ ꯆꯥꯡꯖꯧ 10, ꯏꯗꯨꯏ ꯀꯥꯏꯅ 1000 ꯆꯥꯡꯖꯧ ꯆꯦꯞꯅ ꯍꯟꯅ ꯍꯟꯅ ꯄꯨꯅꯦꯝꯖꯔꯤꯗꯣ꯫ ꯄꯨꯟꯁꯤꯕꯅ, ꯍꯥ, ꯏꯗꯥꯏꯔꯦꯝ ꯑꯆꯥꯟꯕ, ꯆꯤꯡꯁꯥꯡ ꯂꯥꯛꯄ ꯑꯃꯗꯤ ꯂꯣꯏꯕꯤ ꯆꯤꯡꯁꯥꯡ ꯉꯥꯛꯄ, ꯏꯗꯥꯏꯔꯦꯝ ꯑꯅꯤꯒꯤ ꯀꯔꯤ ꯌꯥꯋꯥ? ꯆꯤꯡꯁꯥꯡ ꯂꯥꯛꯄꯅ, ꯑꯩꯕꯨ ꯂꯣꯏꯕ ꯂꯩꯃꯥꯕ, ꯅꯅꯥꯏꯕꯨ ꯂꯣꯏꯕ ꯏꯅꯤꯡꯊꯧ, ꯃꯄꯨ ꯏꯕꯨꯡꯉꯣ ꯁꯅꯥ ꯌꯥꯊꯪ, ꯃꯥꯂꯦꯝ ꯂꯩꯗꯁꯨ ꯇꯥꯐꯗꯦ, ꯀꯣꯔꯧ ꯅꯣꯡꯗꯣꯜ ꯊꯛꯇꯁꯨ ꯀꯥꯐꯗꯦꯗꯣ, ꯏꯅꯤꯡꯊꯧ ꯃꯄꯨ ꯁꯅꯥ ꯌꯥꯊꯪ ꯉꯥꯛꯅ ꯆꯠꯆꯒꯅꯤ꯫ ꯅꯤꯡꯊꯧ ꯄꯨꯟꯁꯤꯕꯅ, ꯇꯥꯕꯤꯁꯤꯗꯣ ꯃꯌꯥꯝ ꯄꯨꯝꯅꯃꯛ, ꯃꯩꯇꯩ ꯅꯤꯡꯊꯧ ꯄꯨꯟꯁꯤꯕꯗꯤ ꯐꯟꯖꯥꯎꯕꯝꯒꯤ ꯐꯥꯟ ꯃꯈꯥꯗ ꯂꯣꯠꯇꯨꯅ ꯌꯥꯏꯕꯤ ꯊꯋꯥꯏ ꯍꯤꯡꯈꯤꯕꯅꯤ ꯍꯥꯏꯅ ꯃꯥꯂꯦꯝ ꯇꯥꯏꯕꯪꯄꯥꯟꯅ ꯂꯩꯔꯤꯕ ꯃꯈꯩ ꯁꯛꯅ ꯁꯣꯟꯅꯍꯧꯔꯁꯅꯨ꯫ ꯇꯤꯟꯕꯤꯔꯤꯕ ꯃꯌꯥꯝ ꯄꯨꯝꯅꯃꯛ ꯍꯣꯏ ꯍꯥꯏꯕꯤꯌꯨ, ꯍꯣꯏ ꯍꯥꯏꯕꯤꯌꯨ꯫ ꯈꯨꯂꯥꯛꯄꯅ, ꯍꯤ, ꯀꯔꯤ ꯌꯥꯋꯥꯅꯣ ꯏꯅꯤꯡꯊꯧꯅ ꯇꯥꯛꯄꯤꯔꯤꯕ ꯌꯥꯋꯥ ꯑꯗꯨꯕꯣ? ꯈꯨꯂꯥꯛꯄ ꯑꯩꯒꯤ ꯃꯣꯡꯕ ꯁꯔꯣꯡꯗꯤ ꯍꯌꯨ ꯂꯥꯡꯗꯦꯡ ꯁꯪꯒꯨꯝꯅ ꯑꯣꯏꯖꯔꯕꯁꯨ ꯏꯅꯤꯡꯊꯧꯕꯨꯗꯤ ꯐꯟꯖꯧꯕꯝꯒꯤ ꯐꯥꯟ ꯃꯈꯥꯗ ꯊꯝꯖꯈꯤꯗꯦꯅꯦ ꯏꯅꯤꯡꯊꯧ꯫ ꯇꯣꯜꯂꯤꯗ꯫ ꯍꯦ ꯁꯦꯂꯣꯏ ꯏꯂꯪ ꯆꯤꯡꯗ ꯇꯥꯕ ꯆꯥꯛꯄ ꯑꯟꯗ꯭ꯔꯣ ꯈꯨꯂꯥꯛꯄ, ꯏꯅꯤꯡꯊꯧ ꯅꯔꯣꯏ ꯅꯥꯏ ꯑꯃꯗꯤ ꯁꯃꯨ ꯏꯃꯥꯟꯅꯕꯁꯤꯡꯒꯤ ꯃꯃꯥꯡꯗ ꯑꯣꯟꯊꯣꯛꯅ ꯏꯀꯥꯏꯈ꯭ꯔꯦꯗꯀꯣ꯫ ꯈꯨꯂꯥꯛꯄꯤꯅ, ꯏꯃꯥꯒꯤ ꯏꯕꯨꯡꯉꯣ ꯅꯨꯡꯁꯤꯕ, ꯄꯥꯔꯤ ꯅꯪꯕꯨ ꯈꯨꯂꯥꯛꯄꯤ ꯅꯃꯥ ꯑꯩꯅ ꯊꯥꯕꯨꯝ 10 ꯅꯥꯎꯄꯨꯗꯨꯅ ꯁꯤꯌꯣꯝ ꯅꯨꯡꯗꯒꯤ ꯐꯪꯖꯕ ꯏꯄꯥꯔꯤꯅꯤ ꯈꯟꯖꯗꯨꯅ ꯏꯔꯨ ꯁꯥꯗꯦꯡꯕꯤ 10 ꯆꯤꯟꯗꯝꯕꯤꯗꯨꯅ ꯃꯥꯂꯪ ꯏꯆꯤꯛ ꯊꯦꯝ ꯈꯣꯝꯂꯦꯟ ꯇꯨꯝꯈꯨꯟ ꯇꯥꯅꯕ ꯅꯥꯎꯁꯨꯝ ꯏꯁꯩ ꯁꯛꯈꯤꯕꯅꯤꯀꯣ ꯏꯃꯥꯅ꯫ ꯏꯆꯥꯕꯨ ꯐꯥꯟꯖꯩꯕꯝꯒꯤ ꯐꯥꯟ ꯃꯈꯥꯗꯗꯤ ꯂꯣꯠꯈꯤꯗꯦꯗꯣ ꯄꯥꯔꯤ ꯏꯕꯨꯡꯉꯣ ꯅꯨꯡꯁꯤꯕ꯫ ꯄꯂꯦꯝ ꯅꯃꯥ ꯑꯩꯗꯤ ꯍꯣꯏ ꯍꯥꯏꯖꯔꯣꯏꯌꯦ꯫ ꯑꯟꯗ꯭ꯔꯣ ꯃꯌꯥꯝ ꯀꯞꯅ ꯀꯞꯅ ꯏꯅꯤꯡꯊꯧ ꯏꯕꯨꯡꯉꯣꯅ ꯐꯟꯖꯧꯕꯝꯒꯤ ꯐꯥꯟ ꯃꯈꯥꯗ ꯂꯣꯠꯇꯨꯅ ꯌꯥꯏꯕꯤ ꯍꯤꯡꯈꯤ ꯍꯥꯏꯕ ꯑꯟꯗ꯭ꯔꯣ ꯑꯩꯈꯣꯏ ꯍꯥꯏꯖꯕ ꯉꯝꯖꯔꯣꯏ꯫ ꯄꯨꯟꯁꯤꯕꯁꯨ ꯀꯞꯂꯗꯨꯅ, ꯄꯟꯊꯧ, ꯀꯥꯎꯃꯟꯗꯅꯁꯨ ꯀꯥꯎꯏꯗ, ꯃꯣꯏꯔꯥꯡꯒꯤ ꯂꯥꯂꯣꯏ ꯍꯟꯖꯕꯅ ꯌꯥꯏꯕꯤ ꯃꯅꯨꯡ ꯍꯧꯅ ꯁꯥꯎꯗꯨꯅ ꯅꯆꯥꯒꯤ ꯂꯨꯔꯦꯜ ꯂꯧꯒꯦ ꯇꯥꯟꯅꯔꯛꯄꯗ, ꯍꯝꯕꯨꯜ ꯁꯝꯂꯥꯡꯄꯥꯏ ꯉꯥꯛꯊꯤ ꯂꯨꯝꯅꯥꯡ ꯇꯥꯛꯊꯣꯛꯂꯝꯗꯥꯏꯗ ꯏꯄꯥꯒꯤ ꯃꯣꯡꯕ ꯁꯥꯔꯣꯟꯅꯨꯡꯗ ꯅꯆꯥꯒꯤ ꯌꯥꯏꯕꯤ ꯀꯟꯕꯤꯈꯤꯕꯗꯨ ꯃꯗꯨꯒꯤ ꯂꯃꯟꯅꯤꯅꯦ ꯄꯟꯊꯧ꯫ ꯈꯨꯂꯥꯛꯄ ꯃꯊꯟꯇ, ꯏꯅꯤꯡꯊꯧꯒꯤ ꯃꯇꯧ ꯑꯁꯤ ꯌꯦꯡꯉꯝꯗ꯭ꯔꯦ꯫ ꯑꯗꯨꯒꯤꯁꯨ ꯃꯊꯛꯇ ꯀꯪꯂꯩ ꯐꯝꯕꯥꯜꯒꯤ ꯃꯩꯗꯤꯡꯉꯨ ꯃꯥꯅꯤ, ꯃꯥꯅꯤ, ꯑꯆꯨꯝꯕꯃꯛꯅꯤ꯫ ꯃꯩꯇꯩ ꯅꯤꯡꯊꯧ ꯄꯨꯟꯁꯤꯕ ꯐꯟꯖꯥꯎꯕꯝꯒꯤ ꯐꯥꯟ ꯃꯈꯥꯗ ꯂꯣꯠꯇꯨꯅ ꯌꯥꯏꯕꯤ ꯀꯟꯈꯤꯕꯅꯤ, ꯌꯥꯏꯕꯤ ꯀꯟꯈꯤꯕꯅꯤ꯫ ꯑꯟꯗ꯭ꯔꯣ ꯃꯌꯥꯝ ꯊꯃꯣꯏ ꯁꯣꯛꯅ ꯀꯞꯇꯨꯅ ꯍꯣꯌꯥꯔꯦ꯫ ꯄꯨꯟꯁꯤꯕ ꯍꯔꯥꯎꯅ, ꯄꯟꯊꯧ, ꯅꯆꯥꯒꯤ ꯎꯟꯕꯤ ꯄꯨꯛꯅꯤꯡ ꯄꯥꯏ ꯃꯈꯩꯅ ꯄꯦꯟꯖꯔꯦ꯫ ꯄꯂꯦꯝ, ꯄꯂꯦꯝ ꯅꯪꯕꯨ ꯅꯨꯡꯁꯤꯕꯤ, ꯍꯤꯄꯣꯛꯄꯤ, ꯌꯥꯏꯄꯣꯛꯄꯤ, ꯃꯄꯣꯛ ꯂꯥꯡꯑꯣꯟ ꯂꯥꯡꯑꯣꯟ ꯈꯨꯗꯤꯡꯃꯛꯇ ꯄꯂꯦꯝ ꯅꯪꯒꯤ ꯃꯄꯥꯔꯤ ꯑꯣꯏꯅ ꯂꯥꯡꯑꯣꯟꯖꯒꯦꯀꯣ ꯄꯂꯦꯝ꯫ ꯄꯂꯦꯝ ꯑꯣꯏꯕꯤ ꯅꯍꯥꯛꯁꯨ ꯃꯄꯣꯛ ꯃꯄꯣꯛ ꯂꯥꯡꯑꯣꯟ ꯈꯨꯗꯤꯡꯃꯛꯇ ꯀꯪꯂꯩꯄꯨꯡꯒꯤ ꯄꯂꯦꯝ ꯑꯣꯏꯕꯤꯗꯨꯅ ꯅꯃꯣꯝꯁꯤꯡꯕꯨ ꯅꯥꯎꯌꯣꯛ ꯅꯥꯎꯀꯣꯟꯕꯤꯌꯨꯀꯣ꯫ ꯃꯌꯥꯝ ꯄꯨꯟꯅ ꯑꯃꯠꯇ ꯑꯣꯏꯅ, ꯃꯩꯗꯤꯡꯉꯨ ꯄꯨꯟꯁꯤꯕꯅ ꯌꯥꯏꯐꯔꯦ! ꯀꯪꯂꯥ ꯐꯝꯕꯥꯜ ꯊꯛꯇ ꯉꯥꯟꯊꯣꯏꯕꯤꯔꯤꯕ ꯏꯅꯤꯡꯊꯧ ꯏꯕꯨꯡꯉꯣ ꯄꯨꯟꯁꯤꯕꯅ ꯌꯥꯏꯐꯔꯦ! ꯑꯟꯗ꯭ꯔꯣꯗꯨ ꯄꯨꯟꯁꯤꯕ ꯃꯩꯇꯩ ꯀꯪꯂꯥꯄꯨꯡꯗ ꯆꯠꯂꯝꯗꯥꯏ ꯃꯌꯥꯝꯗꯨ ꯂꯥꯡꯏ꯫ ꯈꯨꯂꯥꯛꯄ ꯃꯌꯥꯝ ꯇꯥꯅꯕ ꯂꯥꯎꯊꯣꯛꯏ꯫ ꯇꯥꯕꯤꯌꯨ ꯃꯤꯌꯥꯝ ꯄꯨꯝꯅꯃꯛ, ꯃꯩꯇꯩ ꯀꯪꯂꯥꯄꯨꯡꯗꯒꯤ ꯂꯦꯡꯕꯤꯔꯛꯂꯤꯕ ꯂꯩꯕꯥꯛꯀꯤ ꯐꯝꯕꯥꯜ ꯊꯛꯇ ꯉꯥꯟꯊꯣꯏꯕꯤꯗꯨꯅ ꯀꯨꯆꯨ ꯂꯣꯏꯁꯪꯁꯤꯗ ꯋꯥꯌꯦꯜ ꯆꯨꯛꯂꯤ ꯄꯥꯏꯕꯤꯔꯤꯕ ꯑꯃꯗꯤ ꯑꯟꯗ꯭ꯔꯣ ꯏꯄꯥ ꯏꯆꯥꯁꯤꯡ, ꯉꯁꯤ ꯊꯕꯤ ꯆꯦꯟꯖꯦꯟꯗꯕ, ꯊꯕꯥꯂ ꯅꯪꯗꯕ, ꯊꯋꯥꯟꯃꯤꯆꯥꯛꯅ ꯂꯥꯏꯖ ꯏꯔꯣꯜꯅꯨꯡꯗ ꯂꯩꯇꯥꯗꯕ ꯌꯥꯏꯐꯔꯕ ꯀꯣꯔꯧ ꯑꯁꯤꯗ ꯏꯅꯤꯡꯊꯧ ꯏꯕꯨꯡꯉꯣ ꯄꯨꯟꯁꯤꯕꯅ ꯀꯪꯂꯥ ꯐꯝꯕꯥꯜꯗ ꯌꯥꯡꯗꯧ ꯈꯣꯡꯗꯣꯏ ꯏꯍꯨꯜ ꯇꯝꯕꯤꯅꯕꯒꯤꯗꯃꯛꯇ ꯁꯃꯨ ꯌꯥꯏꯁ, ꯇꯩꯕꯣꯠ ꯍꯥꯞ, ꯌꯥꯡꯒꯣꯏ ꯀꯔꯨ ꯑꯉꯧꯕ, ꯈꯣꯡꯅꯦꯠꯁꯥ, ꯂꯥꯡꯆꯦꯡ, ꯀꯣꯡꯇꯤꯡ ꯂꯣꯜꯂꯦ꯫ ꯃꯔꯝ ꯑꯁꯤꯅ ꯃꯌꯥꯝ ꯄꯨꯝꯅꯃꯛ ꯌꯥꯏꯐ ꯊꯧꯅꯤ ꯄꯥꯡꯊꯣꯛꯂꯁꯤ꯫ ꯈꯨꯂꯥꯛꯄꯅ, ꯇꯥꯕꯤꯌꯨ ꯃꯌꯥꯝ ꯄꯨꯝꯅꯃꯛ, ꯂꯝꯅ ꯄꯦꯅꯥ ꯍꯧꯅ ꯁꯥꯃꯨ ꯌꯥꯏꯁꯒꯤ ꯃꯇꯨꯡꯗ, ꯑꯗꯨꯒ ꯈꯥꯕꯤ ꯑꯃꯥꯏ ꯈꯨꯔꯨꯛ ꯂꯩꯔꯥꯡ ꯆꯦꯟꯕꯤ, ꯐꯤꯉꯧ ꯐꯤꯖꯦꯡ ꯁꯦꯠꯄꯤ, ꯄꯂꯦꯝ ꯍꯟꯖꯕꯤꯅ ꯌꯥ ꯌꯥ ꯍꯣꯏꯕꯨ ꯂꯥꯎꯔꯛꯀꯅꯤ꯫ ꯃꯌꯥꯝꯁꯨ ꯈꯨꯝꯕꯤꯔꯛꯀꯗꯧꯕꯅꯤꯀꯣ꯫ ꯍꯔꯥꯎ ꯇꯌꯥꯝꯕꯒ ꯂꯣꯏꯅꯅ ꯁꯅꯥ ꯀꯣꯅꯨꯡ ꯄꯥꯡꯂꯛꯏ꯫ ꯍꯟꯖꯕꯤꯅ, "ꯍꯣ ꯌꯥ ꯌꯥ, ꯍꯣ ꯌꯥ, ꯍꯣ ꯌꯥ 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 ꯌꯥ꯫ ꯁꯅꯔꯦꯝꯕꯤ ꯊꯣꯔꯛꯂꯣ, ꯅꯥꯍꯨꯝ ꯄꯣꯟꯖꯦꯜ ꯁꯥꯕꯤꯒꯦ, ꯂꯥꯏ ꯈꯨꯕꯥꯛ ꯈꯨꯕꯤꯒꯦ꯫" ꯃꯌꯥꯝꯁꯨ ꯃꯈꯥ ꯇꯥꯅ ꯈꯨꯝꯂꯛꯏ꯫ ꯃꯌꯥꯝ ꯑꯗꯨꯝꯅ ꯍꯔꯥꯎꯅ ꯏꯁꯩ ꯁꯛꯇꯨꯅ ꯃꯥꯒꯤ ꯃꯥꯒꯤ ꯅꯥꯠꯀꯤ ꯑꯣꯏꯕ ꯖꯒꯣꯏ ꯁꯥꯗꯨꯅ ꯂꯥꯛꯏ꯫ ꯈꯔ ꯑꯃꯅ ꯂꯥꯎꯔꯛꯏ, "ꯃꯩꯗꯤꯡꯉꯨ ꯄꯨꯟꯁꯤꯕꯅ ꯌꯥꯏꯐꯔꯦ, ꯃꯩꯗꯤꯡꯉꯨ ꯄꯨꯟꯁꯤꯕꯅ ꯌꯥꯏꯐꯔꯦ!" ꯑꯁꯨꯝꯅ ꯃꯩꯇꯩ ꯑꯟꯗ꯭ꯔꯣ ꯌꯥꯝꯅ ꯅꯨꯡꯁꯤꯅꯅ ꯍꯔꯥꯎ ꯇꯌꯥꯝꯕꯒ ꯂꯣꯏꯅꯅ ꯃꯥꯒꯤ ꯃꯥꯒꯤ ꯅꯥꯠꯀꯤ ꯑꯣꯏꯕ ꯖꯒꯣꯏ ꯁꯥꯗꯨꯅ ꯃꯩꯇꯩ ꯀꯪꯂꯥꯄꯨꯡ ꯇꯥꯟꯅ ꯆꯠꯈꯤ꯫ ꯃꯇꯥꯡ ꯑꯁꯤꯗ ꯁꯅꯥꯄꯥꯠ ꯍꯥꯏꯔꯤꯕ ꯋꯥꯔꯤ ꯑꯁꯤ ꯂꯣꯏꯁꯤꯟꯖꯔꯦ꯫ ꯋꯥꯔꯤ ꯑꯁꯤꯕꯨ ꯍꯧꯕꯗꯒꯤ ꯂꯣꯏꯕ ꯐꯥꯎ ꯇꯥꯕꯤꯔꯛꯂꯤꯕ ꯂꯤꯁꯅꯔ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯑꯃꯅ, ꯋꯥꯔꯤ ꯑꯁꯤꯕꯨ ꯄꯥꯊꯣꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯂꯣꯟ ꯑꯁꯤ ꯑꯩꯈꯣꯏꯅ ꯍꯧꯖꯤꯛ ꯍꯧꯖꯤꯛ ꯉꯥꯡꯅꯔꯤꯕ ꯂꯣꯟꯗꯒꯤ ꯈꯔ ꯈꯖꯤꯛ ꯊꯩꯗꯣꯛꯄꯅ ꯃꯔꯝ ꯑꯣꯏꯔꯒ ꯉꯥꯡꯕꯗ, ꯍꯥꯏꯈꯤꯕꯗ, ꯍꯥꯏꯔꯣꯏꯗꯕ ꯀꯌꯥ, ꯉꯥꯡꯂꯣꯏꯗꯕ ꯀꯌꯥ ꯑꯃ ꯍꯥꯏꯈꯤꯕ ꯌꯥꯎꯔꯒꯁꯨ ꯃꯌꯥꯝꯅ ꯉꯥꯛꯄꯤꯅꯕꯒꯤꯗꯃꯛꯇ ꯅꯔꯦꯇꯔ ꯁꯣꯅꯝ ꯆꯅꯨꯒꯤ ꯃꯥꯏꯀꯩꯗꯒꯤ ꯍꯟꯅ ꯍꯟꯅ ꯍꯥꯏꯖꯔꯤ꯫